ꯍꯧꯖꯤꯛ ꯐꯥꯎꯕꯒꯤ ꯃꯔꯨꯑꯣꯏꯕ ꯄꯥꯎꯗ, ꯏꯝꯐꯥꯜ ꯇꯨꯔꯦꯜꯒꯤ ꯏꯃꯥꯏ ꯄꯥꯊꯣꯛꯄꯗꯒꯤ ꯃꯐꯝ ꯈꯔꯗ ꯏꯁꯤꯡ ꯊꯨꯝꯖꯤꯟꯕꯗꯒꯤ ꯃꯤꯌꯥꯝꯅ ꯑꯋꯥꯕ ꯃꯥꯌꯣꯛꯅꯕ ꯍꯧꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯅꯨꯃꯤꯠ ꯈꯔꯅꯤꯒꯤ ꯃꯃꯥꯡꯗꯒꯤ ꯃꯅꯤꯄꯨꯔꯗ ꯅꯣꯡ ꯂꯦꯞꯇꯅ ꯆꯨꯔꯛꯄꯅ ꯃꯔꯝ ꯑꯣꯏꯗꯨꯅ ꯃꯅꯤꯄꯨꯔꯗ ꯆꯦꯜꯂꯤꯕ ꯇꯨꯔꯦꯜꯁꯤꯡꯒꯤ ꯏꯃꯥꯏ ꯇꯞꯅ ꯇꯞꯅ ꯋꯥꯡꯈꯠꯂꯛꯂꯤ꯫ ꯏꯝꯐꯥꯜ ꯇꯨꯔꯦꯜꯒꯤ ꯏꯃꯥꯏ ꯈꯨꯗꯣꯡꯊꯤꯅꯤꯡꯉꯥꯏ ꯑꯣꯏꯕ ꯆꯥꯡꯒꯤ ꯃꯊꯛꯇ ꯆꯦꯟꯕꯗꯒꯤ ꯈꯨꯔꯥꯏ ꯑꯃꯗꯤ ꯋꯥꯡꯈꯩ ꯀꯦꯟꯗ꯭ꯔꯒꯤ ꯃꯐꯝ ꯈꯔꯗ ꯏꯝꯐꯥꯜ ꯇꯨꯔꯦꯜꯗꯒꯤ ꯏꯁꯤꯡ ꯄꯥꯊꯣꯛꯇꯨꯅ ꯌꯨꯝꯂꯛꯇ ꯆꯦꯟꯁꯤꯟꯕ ꯍꯧꯔꯦ꯫ ꯃꯁꯤꯅ ꯃꯔꯝ ꯑꯣꯏꯗꯨꯅ ꯃꯤꯑꯣꯏ ꯀꯌꯥꯅ ꯑꯋꯥꯕ ꯈꯨꯗꯣꯡꯆꯥꯗꯕ ꯀꯌꯥ ꯊꯦꯡꯅꯔꯤ꯫ ꯈꯨꯔꯥꯏ ꯁꯂꯥꯟꯊꯣꯡ, ꯃꯤꯅꯨꯊꯣꯡ, ꯍꯩꯉꯥꯡ ꯑꯃꯗꯤ ꯑꯇꯩ ꯃꯐꯝ ꯀꯌꯥꯗ ꯏꯝꯐꯥꯜ ꯇꯨꯔꯦꯜꯗꯒꯤ ꯏꯁꯤꯡ ꯄꯥꯊꯣꯔꯛꯄꯅ ꯏꯆꯥꯎꯒꯤ ꯑꯋꯥꯕ ꯃꯥꯌꯣꯛꯅꯍꯜꯂꯦ꯫ ꯃꯁꯤꯒꯤ ꯃꯊꯛꯇ ꯅꯝꯕꯨꯜ ꯇꯨꯔꯦꯜꯒꯤ ꯏꯃꯥꯏꯁꯨ ꯋꯥꯡꯈꯠꯂꯛꯄꯗꯒꯤ ꯄ꯭ꯔꯖꯥꯁꯤꯡ ꯃꯤꯄꯥꯏꯕ ꯐꯥꯎꯅꯔꯦ꯫ IFCDꯒꯤ ꯑꯣꯐꯤꯁꯤꯌꯦꯜꯁꯤꯡ ꯂꯥꯛꯇꯨꯅ ꯃꯐꯝ ꯈꯔꯗ ꯌꯦꯡꯁꯤꯟꯕꯒ ꯂꯣꯏꯅꯅ ꯇꯨꯔꯦꯜ ꯄꯥꯊꯣꯛꯄ ꯊꯤꯡꯅꯕ ꯄꯣꯠꯂꯝꯁꯤꯡ ꯌꯦꯟꯊꯣꯛꯄ ꯍꯧꯔꯕꯁꯨ ꯃꯐꯝ ꯌꯥꯝꯕꯅ ꯄ꯭ꯔꯖꯥꯁꯤꯡꯒꯤ ꯄꯦꯟꯗꯕꯅ ꯍꯦꯟꯗꯨꯅ ꯂꯩꯔꯤ꯫ ꯆꯥꯎꯅ ꯄꯥꯊꯣꯔꯛꯄ ꯃꯐꯝꯁꯤꯡꯗꯗꯤ ꯑꯣꯐꯤꯁꯤꯌꯦꯜꯁꯤꯡ ꯑꯗꯨꯒꯤ ꯊꯧꯑꯣꯡ ꯑꯗꯨꯕꯨ ꯄꯦꯟꯗꯕꯅ ꯈꯝ ꯊꯦꯡꯂꯦ ꯍꯥꯏꯅ ISTV ꯅ꯭ꯌꯨꯁꯇ ꯐꯣꯡꯗꯣꯔꯛꯂꯤ꯫ ꯑꯃꯔꯣꯝꯗ ꯃꯤꯅꯨꯊꯣꯡ ꯑꯦꯔꯤꯌꯥꯗ ꯍꯇꯥꯔꯣꯝ ꯊꯪꯕ ꯁꯥꯏꯠꯇ ꯏꯁꯤꯡ ꯄꯥꯊꯣꯔꯛꯄꯗ ꯑꯣꯐꯤꯁꯤꯌꯦꯜꯁꯤꯡ ꯌꯥꯎꯗꯅ ꯂꯝꯗꯝꯗꯨꯒꯤ ꯃꯤꯌꯥꯝꯅ ꯑꯉꯝꯕ ꯊꯥꯛꯇ ꯍꯣꯠꯅꯗꯨꯅ ꯏꯁꯤꯡ ꯊꯤꯡꯈꯤ꯫ ꯑꯣꯏꯔꯤꯕ ꯐꯤꯕꯝ ꯑꯁꯤꯗ ꯅꯣꯡ ꯃꯈꯥ ꯇꯥꯅ ꯆꯨꯊꯔꯛꯂꯕꯗꯤ ꯍꯦꯟꯅ ꯈꯨꯗꯣꯡꯊꯤꯅꯤꯡꯉꯥꯏ ꯑꯣꯏꯕ ꯐꯤꯕꯝꯗ ꯂꯥꯛꯂꯕ ꯌꯥꯔꯤ꯫ IFCD ꯗꯤꯄꯥꯔꯠꯃꯦꯟꯠꯅꯁꯨ ꯆꯦꯛꯁꯤꯟ ꯊꯧꯔꯥꯡ ꯂꯧꯈꯠꯇꯨꯅ ꯊꯕꯛ ꯀꯌꯥ ꯄꯥꯏꯈꯠꯄ ꯍꯧꯈ꯭ꯔꯦ꯫ ꯅꯣꯔꯠ AOCꯒꯤ ꯋꯥꯇꯔ ꯇ꯭ꯔꯤꯠꯃꯦꯟꯠ ꯄ꯭ꯂꯥꯟꯠꯀꯤ ꯃꯅꯥꯛꯇ ꯇꯨꯔꯦꯜ ꯇꯣꯔꯕꯥꯟ ꯄꯥꯊꯣꯛꯇꯨꯅ ꯅꯣꯔꯠ AOCꯒꯤ ꯂꯝꯕꯤ ꯌꯥꯎꯅ ꯀꯪꯂꯥꯄꯥꯠꯀꯤ ꯂꯝꯕꯤꯁꯤꯡ ꯏꯁꯤꯡ ꯊꯨꯝꯖꯤꯜꯂꯛꯈꯤ꯫ ꯏꯁꯤꯡ ꯊꯨꯝꯖꯤꯟꯕꯅ ꯃꯔꯝ ꯑꯣꯏꯗꯨꯅ ꯂꯝꯕꯤ ꯆꯠꯊꯣꯛ ꯆꯠꯁꯤꯟꯗ ꯆꯥꯎꯅ ꯑꯄꯟꯕꯁꯨ ꯑꯣꯏꯈꯤ꯫ ꯏꯁꯤꯡ ꯄꯥꯊꯣꯔꯛꯄ ꯑꯗꯨꯅ ꯀꯦꯀ꯭ꯔꯨꯄꯥꯠꯀꯤ ꯈꯥꯔꯤꯕ ꯐꯦꯟꯁꯤꯡ ꯐꯥꯎꯗꯨꯅ ꯏꯁꯤꯡ ꯌꯨꯔꯛꯄꯗ ꯅꯠꯇꯅ ꯁꯣꯔꯣꯛꯀꯤ ꯃꯌꯥꯏꯗ ꯑꯆꯧꯕ ꯏꯐꯨꯠ ꯐꯥꯎꯕ ꯐꯥꯎꯒꯠꯂꯛꯈꯤ꯫ ꯈꯨꯗꯛꯇ ꯃꯔꯤ ꯂꯩꯅꯕ ꯗꯤꯄꯥꯔꯠꯃꯦꯟꯠꯀꯤ ꯃꯤꯑꯣꯏꯁꯤꯡ ꯑꯃꯗꯤ ꯀꯩꯔꯥꯎ ꯀꯦꯟꯗ꯭ꯔꯒꯤ MLA ꯔꯥꯃꯦꯁꯣꯔꯁꯨ ꯂꯥꯛꯇꯨꯅ ꯌꯦꯡꯁꯤꯜꯂꯛꯈꯤ꯫ ꯏꯝꯐꯥꯜ ꯋꯦꯁꯀꯤ ꯑꯦꯗꯤꯁꯅꯦꯜ SP operation doctor S ꯏꯕꯣꯝꯆꯥꯅ ꯂꯨꯆꯤꯡꯗꯨꯅ ꯐꯥꯎꯕ ꯃꯥꯏ ꯄꯥꯛꯄ ꯉꯝꯗ꯭ꯔꯤ꯫ ꯄ꯭ꯔꯖꯥ ꯁꯦꯛꯁꯟ ꯈꯔꯅꯗꯤ ꯇꯣꯔꯕꯥꯟ ꯀꯥꯏꯗꯨꯅ ꯏꯆꯥꯎ ꯊꯣꯛꯍꯜꯂꯕ ꯐꯥꯎꯕ ꯃꯔꯤ ꯂꯩꯅꯕ ꯑꯣꯊꯣꯔꯤꯇꯤ ꯂꯥꯛꯇꯨꯅ ꯌꯦꯡꯁꯤꯜꯂꯗꯕ ꯑꯁꯤ ꯈꯝ ꯊꯦꯡꯅ ꯄꯦꯟꯗꯦ ꯐꯣꯡꯗꯣꯛꯅꯔꯛꯂꯤ꯫ ꯑꯃꯔꯣꯝꯗ ꯋꯥꯡꯖꯤꯡ ꯇꯨꯔꯦꯜꯒꯤ ꯏꯃꯥꯏ ꯈꯪꯍꯧꯗꯅ ꯋꯥꯡꯈꯠꯂꯛꯄꯗꯒꯤ ꯃꯐꯝ ꯀꯌꯥꯗ ꯏꯁꯤꯡ ꯄꯥꯊꯣꯛꯂꯦ꯫ ꯋꯥꯡꯖꯤꯡ ꯁꯣꯔꯣꯛ ꯈꯥꯏꯕꯝ ꯂꯩꯀꯥꯏ ꯑꯃꯁꯨꯡ ꯈꯨꯟꯗ꯭ꯔꯥꯛꯄꯝ ꯂꯩꯀꯥꯏꯗ ꯌꯨꯝ 200ꯒꯤ ꯃꯊꯛꯇ ꯏꯁꯤꯡ ꯊꯨꯝꯖꯤꯟꯈ꯭ꯔꯦ꯫ ꯋꯥꯡꯖꯤꯡ ꯂꯝꯗꯤꯡꯒꯤ ꯂꯝꯕꯤꯒꯤ ꯁꯔꯨꯛ ꯈꯔ ꯑꯃꯁꯨꯡ ꯁꯪꯒꯥꯏ ꯌꯨꯝꯐꯝꯒꯤ ꯌꯨꯝ ꯑꯃꯗꯤ ꯏꯪꯈꯣꯜ ꯀꯌꯥ ꯏꯁꯤꯡꯅ ꯊꯨꯝꯖꯤꯟꯈꯤꯕꯗꯒꯤ ꯃꯤꯑꯣꯏ ꯀꯌꯥ ꯑꯋꯥꯕ ꯀꯌꯥ ꯃꯥꯌꯣꯛꯅꯔꯤ꯫ ꯕꯤꯖꯦꯄꯤ ꯃꯅꯤꯄꯨꯔ ꯄ꯭ꯔꯗꯦꯁꯀꯤ ꯚꯥꯏꯁ ꯄ꯭ꯔꯁꯤꯗꯦꯟꯠ ꯑꯣꯏꯔꯝꯕ ꯖꯥꯗꯨꯃꯅꯤꯅ ꯏꯁꯤꯡ ꯊꯨꯝꯖꯤꯜꯂꯤꯕ ꯃꯐꯝꯁꯤꯡ ꯆꯠꯇꯨꯅ ꯌꯦꯡꯁꯤꯟꯈ꯭ꯔꯦ꯫ ꯅꯨꯃꯤꯠ ꯈꯔꯅꯤꯒꯤ ꯃꯃꯥꯡꯗꯒꯤ ꯃꯅꯤꯄꯨꯔꯒꯤ ꯃꯐꯝ ꯀꯌꯥꯗ ꯂꯦꯞꯇꯅ ꯆꯨꯔꯛꯄ ꯅꯣꯡꯅ ꯂꯝꯁꯥꯡ ꯀꯦꯟꯗ꯭ꯔꯒꯤ ꯃꯅꯨꯡꯗ ꯂꯩꯕ ꯁꯦꯛꯃꯥꯏ ꯇꯨꯔꯦꯜꯒꯤ ꯃꯊꯛꯇ ꯁꯥꯕ ꯁꯦꯛꯃꯥꯏ ꯗꯥꯝꯒꯤ ꯁꯥꯏꯠ ꯋꯤꯡ ꯄ꯭ꯔꯣꯇꯦꯛꯁꯟꯒꯤ ꯁꯔꯨꯛ ꯀꯥꯏꯕꯗ ꯅꯠꯇꯅ ꯗꯥꯝꯒꯤ ꯃꯃꯥꯡ ꯊꯪꯕ ꯁꯔꯨꯛꯇ ꯂꯩꯔꯤꯕ ꯂꯧꯅꯝꯕꯥꯜꯒꯤ ꯁꯔꯨꯛ ꯅꯤꯡꯈꯥꯏꯔꯛꯄꯗꯒꯤ ꯂꯝꯁꯥꯡ ꯀꯦꯟꯗ꯭ꯔꯒꯤ ꯑꯦꯝꯑꯦꯜꯑꯦ ꯁꯂꯥꯝ ꯔꯥꯖꯦꯟ ꯑꯃꯗꯤ ꯃꯥꯏꯅꯔ ꯏꯔꯤꯒꯦꯁꯟꯒꯤ ꯆꯤꯐ ꯏꯟꯖꯤꯅꯤꯌꯔ ꯑꯃꯗꯤ ꯃꯔꯤ ꯂꯩꯅꯕ ꯗꯤꯄꯥꯔꯠꯃꯦꯟꯠꯀꯤ ꯃꯤꯑꯣꯏꯁꯤꯡꯅ ꯉꯁꯤ ꯌꯦꯡꯁꯤꯟꯈ꯭ꯔꯦ꯫ ꯗꯥꯝ ꯑꯁꯤ ꯃꯃꯥꯡꯒꯤ ꯁꯔꯀꯥꯔꯒꯤ ꯃꯇꯝꯗ ꯀꯥꯏꯈꯤꯕꯗꯒꯤ ꯅꯧꯅ ꯃꯥꯏꯅꯔ ꯏꯔꯤꯒꯦꯁꯟ ꯗꯤꯄꯥꯔꯠꯃꯦꯟꯠꯅ ꯍꯧꯖꯤꯛ ꯍꯧꯖꯤꯛ ꯁꯥꯕꯒꯤ ꯊꯕꯛ ꯆꯠꯊꯔꯤꯕꯅꯤ꯫ ꯑꯦꯝꯑꯦꯜꯑꯦ ꯁꯂꯥꯝ ꯔꯥꯖꯦꯟꯅ ꯐꯣꯡꯗꯣꯔꯛꯄꯗ, ꯁꯦꯛꯃꯥꯏ ꯇꯨꯔꯦꯜꯒꯤ ꯏꯃꯥꯏ ꯀꯥ ꯍꯦꯟꯅ ꯋꯥꯡꯈꯠꯂꯛꯄꯗ ꯅꯠꯇꯅ ꯇꯨꯔꯦꯜ ꯑꯁꯤꯗ ꯎ ꯋꯥ ꯑꯃꯗꯤ ꯐꯠꯇ ꯍꯥꯎꯗꯤ ꯀꯌꯥ ꯆꯦꯟꯊꯔꯛꯄꯅ ꯗꯥꯝ ꯑꯁꯤꯒꯤ ꯏꯁꯤꯡ ꯆꯠꯈꯤꯒꯗꯕ ꯃꯐꯝꯗ ꯐꯨꯟꯖꯤꯟꯗꯨꯅ ꯂꯩꯕꯗꯒꯤ ꯁꯦꯛꯃꯥꯏ ꯗꯥꯝꯒꯤ ꯁꯥꯏꯠ ꯋꯤꯡ ꯄ꯭ꯔꯣꯇꯦꯛꯁꯟꯒꯤ ꯁꯔꯨꯛ ꯀꯥꯏꯕꯗ ꯅꯠꯇꯅ ꯗꯥꯝꯒꯤ ꯃꯃꯥꯡ ꯊꯪꯕ ꯁꯔꯨꯛꯇ ꯂꯩꯔꯤꯕ ꯂꯧꯅꯝꯕꯥꯜꯒꯤ ꯁꯔꯨꯛ ꯅꯤꯡꯈꯥꯏꯔꯛꯄꯅꯤ꯫ ꯑꯗꯨꯕꯨ ꯍꯧꯖꯤꯛ ꯅꯧꯅ ꯁꯥꯔꯤꯕ ꯗꯥꯝ ꯑꯁꯤ ꯈꯨꯗꯣꯡꯊꯤꯅꯤꯡꯉꯥꯏ ꯑꯣꯏꯕ ꯀꯔꯤꯁꯨ ꯂꯩꯇꯦ꯫ ꯍꯧꯖꯤꯛ ꯃꯥꯏꯅꯔ ꯏꯔꯤꯒꯦꯁꯟ ꯗꯤꯄꯥꯔꯠꯃꯦꯟꯠ ꯑꯃꯗꯤ ꯑꯥꯏꯑꯦꯐꯁꯤꯗꯤ ꯗꯤꯄꯥꯔꯠꯃꯦꯟꯠꯀ ꯈꯨꯠꯁꯝꯅꯔꯒ ꯗꯥꯝꯒꯤ ꯏꯁꯤꯡ ꯆꯦꯟꯊꯒꯗꯕ ꯃꯐꯝꯗ ꯐꯨꯟꯖꯤꯟꯗꯨꯅ ꯂꯩꯕ ꯐꯠꯇ ꯍꯥꯎꯗꯤꯁꯤꯡ ꯑꯁꯤ ꯂꯧꯊꯣꯛꯂꯒꯅꯤ꯫ ꯃꯁꯤꯗꯁꯨ ꯅꯠꯇꯅ ꯇꯨꯔꯦꯜꯒꯤ ꯂꯧꯅꯝꯕꯥꯜꯁꯤꯡ ꯑꯥꯏꯑꯦꯐꯁꯤꯗꯤ ꯗꯤꯄꯥꯔꯠꯃꯦꯟꯠꯀ ꯈꯨꯠꯁꯝꯅꯔꯒ ꯁꯦꯝꯖꯤꯟꯕꯒꯤ ꯊꯕꯛ ꯆꯠꯊꯕ ꯍꯧꯔꯦ ꯍꯥꯏꯅ ꯐꯣꯡꯗꯣꯔꯛꯈꯤ꯫ ꯁꯥꯒꯠꯂꯛꯄꯅꯤ꯫ ꯅꯧꯅ ꯍꯟꯗꯛꯇꯤ ꯑꯩꯈꯣꯏ ꯌꯥꯝ ꯀꯟꯅ ꯏꯟꯖꯤꯅꯤꯌꯥꯔꯁꯤꯡꯁꯨ ꯀꯟꯇ꯭ꯔꯣꯜ ꯇꯧꯕꯅꯤꯅ ꯗꯥꯝꯃꯛꯇꯤ ꯍꯧꯖꯤꯛ ꯀꯥꯏꯗ꯭ꯔꯦ꯫ ꯗꯥꯝꯗꯗꯤ ꯀꯔꯤꯝꯇ ꯑꯁꯣꯏꯕ ꯑꯝꯇ ꯌꯥꯎꯗ꯭ꯔꯦ꯫ ꯑꯗꯨꯕꯨ ꯁꯥꯏꯠ ꯋꯤꯡꯁꯤ ꯃꯔꯨꯑꯣꯏꯅ ꯗꯥꯝꯁꯤꯗꯩꯗ ꯑꯩꯈꯣꯏ ꯎ ꯋꯥ ꯃꯌꯥꯝ ꯄꯟꯁꯤꯜꯂꯒ ꯐꯠꯇ ꯍꯥꯎꯗꯤ ꯃꯌꯥꯝ ꯄꯟꯁꯤꯟꯕꯗꯨꯅ ꯔꯤꯚꯔ ꯕꯜ ꯇꯧꯁꯟꯈ꯭ꯔꯀꯥꯟꯗ ꯏꯁꯤꯡꯁꯦ ꯍꯥꯏꯗꯣꯛꯐꯝ ꯂꯩꯇꯗꯅ ꯁꯥꯏꯠ ꯋꯤꯡ ꯄ꯭ꯔꯣꯇꯦꯛꯁꯟꯁꯦ ꯑꯩꯈꯣꯏ ꯅꯝꯈꯥꯏꯗꯅ ꯆꯠꯄꯅꯤ꯫ ꯄ꯭ꯔꯣꯇꯦꯛꯁꯟꯁꯤ ꯅꯝꯈꯥꯏꯕꯗꯨꯅ ꯃꯔꯝ ꯑꯣꯏꯔꯒ ꯑꯩꯈꯣꯏ ꯀꯨꯟꯖꯥ ꯃꯥꯄꯟꯒꯤ ꯑꯩꯈꯣꯏ ꯂꯩꯀꯤꯟꯊꯕꯤꯗꯒꯤꯅ ꯀꯣꯏꯔꯦꯡꯒꯩ ꯑꯩꯈꯣꯏꯒꯤ ꯑꯣꯅꯔꯦꯕꯜ ꯆꯤꯐ ꯃꯤꯅꯤꯁꯇꯔꯒꯤ ꯀꯦꯟꯗ꯭ꯔ ꯌꯥꯎꯅ ꯑꯩꯈꯣꯏ ꯂꯧ ꯎꯕꯗ ꯆꯪꯉꯤꯕ ꯀꯦꯅꯦꯜꯁꯤꯒꯤ ꯃꯄꯥꯟꯁꯤꯡꯁꯤ ꯐꯨꯒꯥꯏꯔꯛꯑꯒ ꯁꯥꯟꯇꯤꯄꯨꯔꯒꯤ ꯂꯩꯄꯟ ꯂꯩꯕꯥꯛꯁꯤꯡꯁꯤ ꯌꯥꯝ ꯀꯟꯅ ꯍꯧꯖꯤꯛ ꯅꯤꯡꯒꯥꯏꯕꯒꯤ ꯊꯕꯛ ꯆꯠꯊꯔꯦ꯫ ꯃꯁꯤ ꯑꯩꯈꯣꯏ ꯍꯧꯖꯤꯛ ꯁꯤ ꯐꯥꯠꯇꯣꯛꯑ ꯃꯇꯨꯡꯗ ꯃꯁꯤ ꯄ꯭ꯔꯣꯇꯦꯛꯁꯟ ꯇꯧꯅꯕ IFCD ꯑꯃꯁꯨꯡ ꯃꯥꯏꯅꯔ ꯏꯔꯤꯒꯦꯁꯟ ꯑꯅꯤ ꯇꯧꯔꯒ ꯇꯥꯏ ꯑꯞ ꯇꯧꯔꯒ ꯍꯧꯖꯤꯛ ꯌꯥꯝ ꯊꯨꯅ ꯄꯥꯜꯕꯤꯈꯩ ꯁꯣꯛꯇꯅꯕ, ꯂꯩꯔꯤꯕ ꯐꯤꯕꯝꯁꯤꯗꯒꯤ ꯍꯦꯟꯖꯜꯂꯛꯇꯅꯕ ꯑꯩꯈꯣꯏ ꯄ꯭ꯔꯤꯚꯤꯌꯁ ꯃꯦꯖꯔ ꯑꯃ ꯑꯩꯈꯣꯏ ꯌꯥꯝ ꯊꯨꯅ ꯍꯧꯖꯤꯛ ꯑꯩꯈꯣꯏ ꯂꯧꯈꯠꯄ ꯍꯧꯔꯅꯤ꯫ ꯃꯈꯥ ꯇꯥꯕ ꯄꯥꯎ ꯄꯤꯖꯗ꯭ꯔꯤꯉꯩꯒꯤ ꯃꯥꯡꯑꯣꯏꯅꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯁꯥꯏꯖꯤ TMT bar ꯑꯁꯤ ꯂꯦꯇꯦꯁ ꯖꯔꯃꯟ ꯇꯦꯛꯅꯣꯂꯣꯖꯤ ꯁꯤꯖꯤꯟꯅꯗꯨꯅ ꯁ꯭ꯇꯦꯠ ꯑꯣꯐ ꯑꯥꯔꯠ ꯐꯦꯛꯇꯔꯤ ꯒꯨꯋꯥꯍꯥꯇꯤꯅ ꯄꯨꯊꯣꯛꯆꯕꯅꯤ꯫ ꯃꯁꯤꯒꯤ ꯕꯥꯔ ꯑꯁꯤ ꯑꯍꯥꯟꯕ ꯁꯨꯡꯗꯣꯛꯄ ꯄ꯭ꯔꯗꯛ ꯑꯣꯏꯕꯅ ꯀꯣꯂꯤꯡ ꯆꯥꯗꯦ, ꯇꯦꯛꯀꯟꯗꯦ, ꯃꯄꯥꯡꯒꯜ ꯀꯜꯂꯤ ꯑꯃꯗꯤ ꯑꯃꯒ ꯑꯃꯒ ꯐꯥꯖꯤꯟꯕ ꯍꯦꯜꯂꯤ꯫ ꯃꯁꯤ ꯑꯌꯥꯝꯕ ꯑꯆꯧꯕ ꯒꯚꯔꯟꯃꯦꯟꯠ ꯑꯦꯖꯦꯟꯁꯤꯁꯤꯡꯅ ꯑꯦꯄ꯭ꯔꯨꯚ ꯇꯧꯔꯕ ꯃꯈꯜꯒꯤ TMT ꯕꯥꯔꯅꯤ꯫ ꯁꯥꯏꯖꯤ TMT bar. Manipur Technical University is organizing the first summer school of the university from 5th June to 15 July 2017 at Takyelpat. Subjects offered: Korean language, functional English, photography and Photoshop, project management, fundamentals, programming, physics, chemistry, mathematics. For details, please visit the website www.mtuonline.in. Delicious cookies from Likla Bakery. ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar. Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯀꯤꯌꯦꯜꯗ ꯀꯣꯟꯇꯦꯛ ꯇꯧꯕꯤꯌꯨ꯫ ꯄꯥꯕꯨꯡ, ꯀ꯭ꯋꯤꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯗ꯭ꯔꯦ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯋꯥꯔꯜ ꯅꯣ ꯇꯣꯕꯦꯀꯣ ꯗꯦꯒꯤ ꯊꯧꯔꯝ ꯉꯁꯤ ꯃꯅꯤꯄꯨꯔꯗꯁꯨ ꯄꯥꯡꯊꯣꯛꯅꯈ꯭ꯔꯦ꯫ ꯔꯤꯝꯁꯀꯤ ꯗꯦꯟꯇꯦꯜ ꯀꯣꯂꯦꯖꯅꯁꯨ ꯁꯤꯟꯗꯨꯅ ꯋꯥꯔꯜꯗ ꯅꯣ ꯇꯣꯕꯦꯀꯣ ꯗꯦꯒꯤ ꯊꯧꯔꯝ ꯄꯥꯡꯊꯣꯛꯈꯤ꯫ ꯑꯦ ꯇ꯭ꯔꯦꯛ ꯇꯨ ꯗꯦꯕꯂꯞꯃꯦꯟꯠ ꯍꯥꯏꯕ ꯊꯤꯝꯗ Public Health, Dentistry and Department of Periodontologyꯅ ꯁꯤꯟꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯈꯣꯡꯆꯠ ꯑꯃꯁꯨ ꯆꯠꯈꯤ꯫ ꯑꯃꯔꯣꯝꯗ, ꯋꯥꯔꯜꯗ ꯅꯣ ꯇꯣꯕꯦꯀꯣ ꯗꯦ ꯏꯪ 2017ꯀ ꯃꯔꯤ ꯂꯩꯅꯅ ꯁꯥꯏꯀꯜ ꯔꯦꯂꯤ ꯑꯃ ꯖꯦꯅꯤꯝꯁꯀꯤ ꯑꯣꯗꯤꯇꯣꯔꯤꯌꯝꯗꯒꯤ ꯍꯦꯜꯊꯀꯤ ꯗꯤꯔꯦꯛꯇꯔ ꯀꯦ ꯂꯣꯀꯦꯟꯗ꯭ꯔꯣꯅ ꯐ꯭ꯂꯦꯒ ꯑꯣꯐ ꯇꯧꯈ꯭ꯔꯦ꯫ MLA ꯀꯌꯥ ꯁꯔꯨꯛ ꯌꯥꯒꯗꯧꯔꯤ ꯍꯥꯏꯔꯤ꯫ ꯃꯁꯤꯒꯤꯗꯃꯛꯇ ꯑꯍꯦꯟꯕ ꯁꯦꯀ꯭ꯌꯨꯔꯤꯇꯤ ꯐꯣꯔꯁ ꯆꯪꯁꯤꯜꯂꯛꯇꯨꯅ ꯑꯀꯟꯕ ꯆꯦꯛꯁꯤꯟ ꯊꯧꯔꯥꯡ ꯂꯧꯈꯠꯄꯒ ꯂꯣꯏꯅꯅ VIPꯁꯤꯡꯅ ꯂꯥꯛꯀꯗꯕ ꯂꯝꯕꯤꯁꯤꯡꯗ ꯄꯥꯝꯗꯕ ꯊꯧꯗꯣꯛ ꯊꯣꯛꯇꯅꯕ ꯉꯥꯛ ꯁꯦꯟꯕꯒꯤ ꯊꯕꯛ ꯀꯟꯈꯠꯈ꯭ꯔꯦ ꯍꯥꯏꯔꯤ꯫ ꯄ꯭ꯔꯤꯄꯥꯛ ꯄ꯭ꯔꯣꯒ꯭ꯔꯦꯁꯤꯚ ꯁꯦꯝꯈꯤꯕ ꯅꯨꯃꯤꯠ ꯍꯌꯦꯡ ꯖꯨꯟꯒꯤ ꯇꯥꯡ 1 ꯑꯁꯤꯗ ꯂꯨꯞ ꯑꯁꯤꯒꯤ ꯇꯔꯦꯠꯁꯨꯕ ꯅꯨꯃꯤꯠꯀ ꯃꯔꯤ ꯂꯩꯅꯅ ꯂꯨꯞ ꯑꯁꯤꯅ ꯑꯦꯁꯤꯌꯥꯒꯤ ꯋꯥꯈꯜꯂꯣꯟ ꯄꯥꯟꯗꯝ ꯃꯥꯟꯅꯕ ꯌꯥꯑꯣꯜꯁꯤꯡ ꯑꯃꯁꯨꯡ ꯌꯥꯑꯣꯜ ꯏꯍꯧꯕꯨ ꯃꯇꯦꯡ ꯄꯥꯡꯂꯤꯕ ꯏꯔꯩꯆꯥ ꯈꯨꯗꯤꯡꯃꯛꯄꯨ ꯏꯀꯥꯏ ꯈꯨꯝꯅꯕ ꯎꯠꯂꯛꯂꯤ꯫ ꯂꯨꯞ ꯑꯁꯤꯒꯤ ꯆꯦꯌꯔꯃꯦꯟ L ꯄꯥꯂꯤꯕ Mꯅ ꯊꯥꯗꯣꯔꯛꯄ ꯆꯦꯔꯣꯜ ꯑꯁꯤꯅ ꯃꯈꯥ ꯇꯥꯅ ꯐꯣꯡꯗꯣꯔꯛꯄꯗ, ꯆꯍꯤ ꯂꯤꯁꯥꯡ ꯁꯤꯠꯅ ꯇꯪꯗꯨ ꯂꯩꯇꯥꯕ ꯐꯪꯗ꯭ꯔꯕ ꯏꯔꯩꯆꯥꯁꯤꯡꯅ ꯃꯥꯂꯦꯝꯒꯤ ꯍꯣꯡꯂꯛꯂꯤꯕ ꯒ꯭ꯂꯣꯕꯦꯂꯥꯏꯖꯦꯁꯟ ꯑꯃꯗꯤ ꯑꯦꯟꯇꯤ ꯒ꯭ꯂꯣꯕꯦꯂꯥꯏꯖꯦꯁꯟꯒꯤ ꯁꯥꯐꯨ ꯑꯁꯤꯗꯒꯤ ꯃꯁꯤꯡ ꯌꯥꯝꯖꯗ꯭ꯔꯕ ꯉꯥꯛꯂꯧ ꯂꯩꯇ꯭ꯔꯕ ꯏꯔꯩꯆꯥꯁꯤꯡꯒꯤ ꯇꯨꯡꯒꯤ ꯃꯤꯔꯣꯜꯗ ꯑꯣꯏꯔꯛꯀꯗꯕ ꯐꯤꯕꯝꯁꯤꯡ ꯈꯪꯃꯤꯟꯅꯁꯤ ꯍꯥꯏꯔꯤ꯫ USAꯁꯨ ꯍꯧꯖꯤꯛꯇꯤ ꯃꯁꯥꯒꯤ ꯄꯣꯠꯊꯣꯛ ꯁꯤꯖꯤꯟꯅꯒꯗꯕꯅꯤ, USA first ꯍꯥꯏꯕ ꯈꯣꯜꯂꯥꯎꯒ ꯂꯣꯏꯅꯅ ꯏꯀꯣꯅꯣꯃꯤꯛꯁ ꯅꯦꯁꯅꯦꯂꯤꯖꯝꯒꯤ ꯄꯔꯤꯡꯗ ꯃꯥꯏꯑꯣꯟ ꯄꯤꯈ꯭ꯔꯦ꯫ ꯏꯟꯗꯤꯌꯥ ꯃꯅꯨꯡꯗꯗꯤ ꯒ꯭ꯂꯣꯕꯦꯂꯥꯏꯖꯦꯁꯟꯒꯤ ꯃꯑꯣꯡ ꯃꯇꯧꯒ ꯆꯞ ꯃꯥꯟꯅꯅ ꯏꯟꯗꯤꯌꯥ ꯒꯚꯔꯟꯃꯦꯟꯠꯅ ꯁꯣꯁꯤꯌꯣ ꯏꯀꯣꯅꯣꯃꯤ ꯑꯃꯗꯤ ꯀꯜꯆꯔꯦꯜ ꯍꯦꯒꯦꯃꯣꯅꯤꯒꯤ ꯂꯥꯂꯣꯡꯗ ꯑꯄꯤꯛꯄ ꯐꯨꯔꯨꯞꯁꯤꯡꯒꯤ ꯁꯦꯟꯃꯤꯠꯂꯣꯟ, ꯆꯠꯅ ꯀꯥꯡꯂꯣꯟ, ꯂꯥꯏꯅꯤꯡ ꯂꯥꯏꯁꯣꯟ, ꯌꯦꯜꯍꯧꯃꯤꯒꯤ ꯂꯩꯉꯥꯛ ꯂꯣꯟꯁꯤꯡꯕꯨ ꯃꯨꯊꯠꯅꯕ ꯊꯧꯑꯣꯡ ꯀꯌꯥ ꯆꯠꯊꯔꯛꯂꯤ꯫ ꯃꯤꯁꯤꯡ ꯌꯥꯝꯗ꯭ꯔꯕ ꯀꯪꯂꯩꯆꯥꯁꯤꯡꯒꯤ ꯄ꯭ꯔꯣꯇꯦꯛꯁꯟ ꯑꯣꯏꯖꯅꯕ ꯉꯥꯛꯂꯧ ꯑꯃ ꯐꯥꯎꯕ ꯂꯩꯇ꯭ꯔꯤꯕ ꯐꯤꯕꯝ ꯑꯁꯤꯗ railway, Asian highway, cultural university, sports university, film and television institution ꯑꯃꯗꯤ ꯗꯦꯕꯂꯞꯃꯦꯟꯠꯀꯤ ꯄ꯭ꯔꯣꯖꯦꯛꯠꯁꯤꯡꯅ ꯄꯤꯔꯛꯀꯗꯧꯔꯤꯕ ꯆꯩꯊꯦꯡ ꯀꯌꯥ ꯑꯗꯨ ꯃꯥꯡꯖꯧꯅꯅ ꯎꯃꯤꯟꯅꯍꯧꯁꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯆꯥꯎꯈꯠꯂꯕ ꯂꯩꯕꯥꯛ ꯀꯌꯥꯅ ꯀꯥꯁꯃꯤꯔꯒꯤ ꯄ꯭ꯔꯣꯕ꯭ꯂꯦꯝ ꯋꯥꯈꯩꯅꯕ ꯃꯇꯦꯡ ꯄꯥꯡꯖꯒꯦ ꯍꯥꯏꯔꯕ ꯐꯥꯎꯕ ꯚꯥꯔꯠ ꯁꯔꯀꯥꯔꯅ ꯇꯔꯥꯝꯅ ꯉꯁꯤ ꯐꯥꯎꯕ ꯂꯧꯕꯤꯗ꯭ꯔꯤꯕꯅꯤ꯫ ꯁꯦꯟꯖꯥꯎ ꯄꯥꯏꯕꯁꯤꯡꯅ ꯀꯟꯇ꯭ꯔꯣꯜ ꯇꯧꯔꯤꯕ ꯏꯟꯗꯤꯌꯥꯒꯤ ꯃꯦꯗꯤꯌꯥ ꯑꯃꯁꯨꯡ ꯕꯣꯂꯤꯋꯨꯗꯀꯤ ꯈꯨꯠꯊꯥꯡꯗ ꯀꯛꯉꯥꯎꯅꯔꯕ ꯏꯟꯗꯤꯌꯥ ꯃꯤꯌꯥꯝꯒꯤ ꯋꯥꯈꯜ ꯃꯤꯠꯌꯦꯡ ꯍꯣꯡꯍꯟꯅꯅꯕ TV programme ꯀꯌꯥ ꯎꯠꯂꯤ꯫ ꯑꯦꯟꯇꯔꯇꯦꯟꯃꯦꯟꯠ ꯄ꯭ꯔꯣꯒ꯭ꯔꯥꯝ ꯀꯌꯥ ꯂꯦꯞꯇꯅ ꯆꯠꯊꯔꯤ꯫ ꯉꯁꯤꯗꯤ ꯏꯔꯝꯗꯝ ꯀꯪꯂꯩꯄꯥꯛ ꯃꯅꯤꯄꯨꯔꯗꯁꯨ ꯍꯤꯟꯗꯤ ꯐꯤꯂꯝꯒꯤ ꯃꯑꯣꯡ ꯃꯇꯧꯒꯨꯝꯅ ꯃꯇꯝ ꯂꯦꯟꯕꯒꯤ ꯃꯑꯣꯡꯗ ꯐꯤꯂꯝ ꯄꯨꯊꯣꯛꯅꯔꯦ꯫ ꯁꯣꯁꯤꯌꯦꯜ ꯄ꯭ꯔꯣꯕ꯭ꯂꯦꯝꯁꯤꯡꯒꯤ ꯃꯔꯨꯑꯣꯏꯕ ꯍꯧꯔꯛꯐꯝ ꯌꯥꯎꯗ꯭ꯔꯦ꯫ University of Culture, Manipur State Film and Television Institute ꯂꯤꯡꯈꯠꯂꯦ꯫ ꯏꯔꯝꯗꯝꯒꯤ ꯑꯥꯔꯠ ꯑꯦꯟ ꯀꯜꯆꯔꯕꯨ ꯌꯣꯛꯈꯠꯄꯤꯔꯅꯤ, ꯊꯕꯛ ꯄꯤꯔꯅꯤ ꯍꯥꯏꯅ ꯅꯥꯀꯜ ꯑꯃꯔꯣꯝꯗ ꯍꯔꯥꯎꯍꯜꯂꯤ꯫ ꯑꯃꯔꯣꯝꯗ ꯏꯟꯗꯤꯌꯥꯒꯤ ꯀꯜꯆꯔ ꯋꯥꯔꯒꯤ ꯃꯔꯨꯑꯣꯏꯕ ꯊꯧꯗꯥꯡ ꯂꯧꯔꯤꯕ ꯕꯣꯂꯤꯋꯨꯗꯀꯤ ꯑꯦꯛꯇꯤꯡ, ꯐꯤꯂꯝ ꯃꯦꯀꯤꯡ ꯑꯃꯗꯤ ꯐꯠꯇ꯭ꯔꯕ ꯈꯨꯟꯅꯥꯏꯒꯤ ꯃꯥꯡꯅꯤꯡꯉꯥꯏ ꯑꯣꯏꯔꯕ ꯏꯟꯗꯤꯌꯥꯟ ꯀꯜꯆꯔꯒ ꯁꯥꯒꯣꯟꯅꯔꯛꯂꯕ ꯃꯆꯥꯛ ꯀꯌꯥꯗꯤ ꯍꯥꯏꯔꯤꯕ ꯏꯟꯁꯇꯤꯇ꯭ꯌꯨꯁꯟ ꯑꯅꯤ ꯑꯁꯤꯒꯤ ꯈꯨꯠꯊꯥꯡꯗ ꯄꯨꯁꯤꯜꯂꯛꯇꯨꯅ ꯑꯄꯤꯛꯄ ꯐꯨꯔꯨꯞꯀꯤ ꯃꯍꯧꯁꯥꯗꯒꯤ ꯂꯣꯏꯅꯖꯔꯛꯂꯕ ꯀꯜꯆꯔ ꯑꯃꯗꯤ ꯇ꯭ꯔꯦꯗꯤꯁꯟꯁꯤꯡꯗꯤ ꯃꯨꯠꯂꯛꯀꯅꯤ ꯍꯥꯏꯔꯤ꯫ ꯍꯟꯗꯛ ꯕꯔꯥꯛ ꯁ꯭ꯄ꯭ꯔꯤꯡ ꯐꯦꯁꯇꯤꯚꯦꯜ ꯍꯧꯗꯣꯛꯄꯗ ꯂꯩꯕꯥꯛꯀꯤ ꯂꯨꯆꯤꯡꯕ ꯑꯃꯅ ꯅꯥꯒꯥ ꯏꯁꯨ ꯑꯁꯤ ꯏꯀꯥꯏ ꯈꯨꯝꯅꯩ, ꯄꯨꯟꯅ ꯍꯤꯡꯃꯤꯟꯅꯁꯤ꯫ ꯐꯨꯔꯨꯞ ꯈꯔꯒꯤ ꯂꯨꯆꯤꯡꯕꯁꯤꯡ ꯄꯦꯟꯖꯅꯕ ꯈꯔ ꯍꯦꯟꯖꯤꯟꯕ ꯋꯥꯉꯥꯡ ꯃꯥꯜꯂꯤ꯫ ꯂꯝꯗꯝ ꯑꯁꯣꯝꯒꯤ ꯏꯄꯥ ꯏꯄꯨꯁꯤꯡꯅ ꯕ꯭ꯔꯤꯇꯤꯁꯀꯤ ꯃꯥꯌꯣꯛꯇ ꯍꯧꯈꯤꯕ ꯂꯥꯟꯁꯤꯡ, ꯕ꯭ꯔꯤꯇꯤꯁꯀ ꯌꯥꯅꯆꯦ ꯏꯅꯈꯤꯕ, ꯕ꯭ꯔꯤꯇꯤꯁ ꯂꯥꯛꯇ꯭ꯔꯤꯉꯩꯗꯒꯤ ꯌꯨꯝꯂꯣꯟꯅꯔꯤꯕ ꯅꯤꯡꯊꯧ ꯄꯥꯟꯕ ꯂꯩꯕꯥꯛꯁꯤꯡꯒ ꯂꯩꯅꯔꯛꯄ ꯃꯔꯤꯁꯤꯡ ꯑꯗꯨꯗꯒꯤ ꯇꯥꯏꯑꯣꯟꯅꯕ ꯑꯣꯏꯅ ꯊꯣꯛꯀꯅꯤ꯫ ꯉꯥꯏꯍꯥꯛ ꯉꯥꯏꯍꯥꯛꯀꯤ ꯑꯣꯏꯕ ꯈꯨꯗꯣꯡꯆꯥꯕ ꯌꯦꯡꯂꯒ ꯂꯩꯕꯥꯛꯀꯤ ꯂꯨꯆꯤꯡꯕ ꯑꯣꯏꯔꯤꯕꯁꯤꯡꯅ ꯐꯣꯡꯗꯣꯛꯂꯤꯕ ꯋꯥꯐꯝꯁꯤꯡꯁꯤ ꯃꯇꯝꯒ ꯆꯥꯟꯅꯗ꯭ꯔꯦ꯫ ꯃꯁꯤꯗꯤ ꯃꯤꯌꯥꯝꯕꯨ ꯊꯥꯖꯍꯟꯕ ꯉꯝꯗ꯭ꯔꯕꯗꯤ ꯃꯤꯌꯥꯝꯕꯨ ꯆꯃꯝꯅꯍꯜꯂꯨ ꯍꯥꯏꯕ ꯄꯣꯂꯤꯇꯤꯀꯦꯜ ꯂꯤꯗꯔꯁꯤꯡꯒꯤ ꯋꯥꯈꯜꯂꯣꯟ ꯑꯗꯨꯃꯛ ꯑꯣꯏꯔꯛꯂꯦ꯫ ꯏꯔꯝꯗꯝꯒꯤ ꯆꯍꯤ ꯁꯥꯡꯂꯕ ꯄꯨꯋꯥꯔꯤꯕꯨ ꯏꯀꯥꯏ ꯈꯨꯝꯅꯕꯤꯌꯨ, ꯃꯁꯤꯒꯤꯗꯃꯛꯇ ꯆꯥꯎꯊꯣꯛꯆꯕꯁꯨ ꯐꯥꯎꯕꯤꯌꯨ ꯍꯥꯏꯔꯤ꯫ ꯄ꯭ꯔꯤꯄꯥꯛ ꯄ꯭ꯔꯣꯒꯤ ꯃꯦꯝꯕꯔꯁꯤꯡꯅ ꯃꯤꯌꯥꯝꯗ ꯁꯣꯏꯈꯤꯕ ꯂꯥꯟꯈꯤꯕ ꯌꯥꯎꯔꯕꯁꯨ ꯉꯥꯛꯄꯤꯅꯕ ꯆꯦꯔꯣꯜ ꯑꯁꯤꯅ ꯍꯥꯏꯔꯛꯂꯤ꯫ ꯍꯧꯖꯤꯛ ꯑꯃꯨꯛꯀꯁꯨ ꯍꯟꯅ ꯑꯇꯦꯟꯕ ꯕ꯭ꯔꯦꯛ ꯑꯃꯇꯪ ꯂꯧꯖꯔꯤ꯫ ꯁꯪꯒꯔꯨꯔ ꯄꯟꯖꯥꯕꯅ ꯁ꯭ꯇꯨꯗꯦꯟꯠꯁ ꯈꯨꯗꯤꯡꯃꯛꯀꯤ ꯏꯃꯦꯖꯤꯅꯦꯁꯟꯒꯤ ꯄꯥꯊ ꯗꯤꯁꯀꯚꯔ ꯇꯧꯕꯒꯤ ꯃꯊꯛꯇ ꯅꯣꯂꯦꯖꯀꯤ ꯏꯝꯄꯣꯔꯇꯦꯟꯁ ꯃꯇꯤꯛ ꯆꯥꯅ ꯄꯤꯔꯤꯕ ꯃꯐꯝꯅꯤ꯫ ꯑꯦꯖꯨꯀꯦꯁꯟ ꯄꯤꯕ ꯈꯛꯇꯪ ꯅꯠꯇꯅ ꯍꯌꯦꯡꯒꯤ ꯌꯨꯝꯕꯤꯔꯣꯜ ꯄꯨꯊꯣꯛꯄ ꯏꯟꯁꯇꯤꯇ꯭ꯌꯨꯠꯅꯤ꯫ Beneath 100 meters from the earth's surface, naturally filtered through sand and stones, pure, clean, and healthy water. ꯖꯣꯂꯤꯞ, 100% natural syrup ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ Irujo Coaching Institute, Keisampat Thouchom Leikai, behind Bhagyo Hotel. Admission opens for class 11 science. Class commences on June 8, 2017. Class timing 4:45 to 7:30 PM. For details, please contact office of Irujo Coaching Institute, Keisampat Thouchom Leikai, behind Bhagyo Hotel. Contact number 8131025634. ꯕ꯭ꯔꯦꯛꯀꯤ ꯃꯇꯨꯡꯗ ꯑꯃꯨꯛꯀꯁꯨ ꯇꯔꯥꯝꯅ ꯑꯣꯛꯆꯔꯤ꯫ ꯃꯈꯥ ꯇꯥꯕ ꯄꯥꯎꯗ, ꯁꯦꯞꯇꯦꯝꯕꯔꯒꯤ ꯇꯥꯡ 26ꯇꯒꯤ ꯑꯣꯛꯇꯣꯕꯔꯒꯤ ꯇꯥꯡ 2 ꯐꯥꯎꯕ ꯔꯨꯁꯤꯌꯥꯗ ꯄꯥꯡꯊꯣꯛꯀꯗꯧꯔꯤꯕ 14ꯔꯛ ꯁꯨꯕ ꯁꯦꯅꯤꯌꯔ ꯋꯥꯔꯜꯗ ꯋꯨꯁꯨ ꯆꯦꯝꯄꯤꯌꯟꯁꯤꯞꯇ ꯁꯔꯨꯛ ꯌꯥꯒꯗꯕ ꯕꯤꯁꯅꯨꯄꯨꯔ ꯗꯤꯁꯇ꯭ꯔꯤꯛ ꯋꯨꯁꯨ ꯑꯦꯁꯣꯁꯤꯌꯦꯁꯟꯗꯒꯤ ꯍꯧꯈꯤꯕ ꯁꯥꯟꯅꯔꯣꯏ ꯃꯔꯤꯁꯨ ꯁꯔꯨꯛ ꯌꯥꯒꯗꯧꯔꯤ꯫ ꯃꯈꯣꯏꯅ ꯆꯦꯝꯄꯤꯌꯟꯁꯤꯞ ꯑꯁꯤꯗ ꯁꯔꯨꯛ ꯌꯥꯕ ꯆꯠꯀꯗꯧꯔꯤꯕ ꯑꯁꯤꯒꯤꯗꯃꯛ ꯕꯤꯁꯅꯨꯄꯨꯔ ꯗꯤꯁꯇ꯭ꯔꯤꯛ ꯋꯨꯁꯨ ꯑꯦꯁꯣꯁꯤꯌꯦꯁꯟꯅ ꯅꯨꯡꯉꯥꯏꯕ ꯐꯣꯡꯗꯣꯔꯛꯂꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯝꯐꯥꯜ ꯇꯨꯔꯦꯜꯒꯤ ꯏꯃꯥꯏ ꯄꯥꯊꯣꯛꯄꯗꯒꯤ ꯃꯐꯝ ꯈꯔꯗ ꯏꯁꯤꯡ ꯊꯨꯝꯖꯤꯟꯕꯗꯒꯤ ꯃꯤꯌꯥꯝꯅ ꯑꯋꯥꯕ ꯃꯥꯌꯣꯛꯅꯕ ꯍꯧꯔꯦ꯫ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫